ꯑꯁꯂꯥꯃꯨ ꯑꯂꯥꯏꯀꯨꯝ꯫ ꯃꯤꯗꯜ ꯏꯁꯀꯤ ꯄꯥꯎ ꯈꯔ ꯄꯨꯔꯒ ꯂꯥꯛꯆꯔꯤ꯫ ꯒꯖꯥꯒꯤ ꯄꯥꯎ꯫ ꯍꯧꯖꯤꯛ ꯍꯧꯖꯤꯛꯇ ꯏꯖꯔꯥꯌꯦꯜꯒꯤ PM ꯅꯦꯇꯟꯌꯥꯍꯨꯒꯤ ꯇꯔꯞꯇꯒꯤ ꯃꯈꯣꯏꯒꯤ ꯀꯦꯕꯤꯅꯦꯠꯇꯒꯤ ꯄꯥꯁ ꯇꯧꯈ꯭ꯔꯦ, ꯒꯖꯥꯁꯤ ꯄꯨꯔꯥ ꯇꯦꯛ ꯑꯣꯚꯔ ꯇꯧꯕꯒꯤ꯫ ꯑꯁꯤꯗ ꯅꯨꯡꯉꯥꯏꯇꯕ ꯐꯣꯡꯗꯣꯔꯛꯄ ꯃꯈꯣꯏꯒꯤ IDFꯀꯤ ꯆꯤꯐ, ꯃꯈꯣꯏꯒꯤ ꯂꯤꯗꯔ, ꯃꯀꯣꯛ ꯆꯤꯡꯅꯕ ꯀꯌꯥ ꯑꯃꯅꯁꯨ ꯒꯖꯥꯕꯨ ꯍꯧꯖꯤꯛ ꯇꯦꯛ ꯑꯣꯚꯔ ꯇꯧꯕꯒꯤ ꯊꯧꯔꯥꯡꯁꯤ ꯃꯁꯤꯅ ꯇꯨꯡꯗ ꯌꯥꯝꯅ ꯑꯀꯥꯏꯕ ꯂꯥꯛꯀꯅꯤ ꯏꯖꯔꯥꯌꯦꯜꯒꯤ ꯃꯊꯛꯇ꯫ ꯑꯁꯤꯅ ꯃꯔꯝ ꯑꯣꯏꯔꯒ ꯂꯩꯔꯤꯕ ꯍꯣꯁꯇꯦꯖꯦꯁ ꯃꯈꯩꯁꯨ ꯂꯣꯏꯅ ꯁꯤꯈꯤꯕꯒꯤ ꯆꯥꯟꯁ ꯑꯃ ꯂꯩ꯫ ꯍꯣꯁꯇꯦꯖꯦꯁ ꯃꯈꯩꯁꯦ ꯍꯧꯖꯤꯛ ꯂꯩꯔꯤꯁꯤ ꯑꯌꯥꯝꯕꯗ ꯃꯈꯣꯏꯒꯤ ꯑꯣꯡꯀꯣꯗꯅꯤ ꯍꯥꯏꯔꯤꯁꯦ, ꯃꯈꯣꯏꯒꯤ ꯈꯌꯥꯜꯗ ꯒꯖꯥꯗ ꯂꯩꯕꯒꯤ ꯋꯥꯅꯤ꯫ ꯍꯣꯁꯇꯦꯖꯦꯁ ꯃꯈꯩꯁꯦ ꯑꯍꯤꯡꯕ ꯃꯤꯑꯣꯏ 20 ꯑꯣꯏꯔꯤꯕ꯭ꯔꯥ, 10 ꯑꯣꯏꯔꯤꯕ꯭ꯔꯥ, ꯖꯣ ꯚꯤ ꯍꯣ, ꯂꯩꯔꯤꯕ ꯃꯈꯩꯁꯤ ꯃꯈꯣꯏꯅ ꯍꯥꯏꯔꯤꯁꯤ ꯒꯖꯥꯗ ꯂꯩꯁꯤꯅꯤ꯫ ꯑꯗꯨ ꯅꯦꯇꯟꯌꯥꯍꯨꯅ ꯃꯍꯥꯛꯀꯤ ꯀꯨꯔꯁꯤꯁꯤ ꯕꯆꯥꯏꯕꯩꯗꯃꯛꯇ ꯍꯧꯖꯤꯛ ꯒꯖꯥꯁꯤ ꯇꯦꯛ ꯑꯣꯚꯔ ꯑꯁꯤꯗ ꯃꯈꯣꯏꯒꯤ IDFꯀꯤ ꯂꯥꯟꯃꯤ ꯀꯣꯡꯒꯥꯏ ꯑꯃꯁꯨ ꯌꯥꯅꯤꯡꯗꯕ ꯐꯣꯡꯗꯣꯛꯏ꯫ ꯀꯔꯤꯒꯤ ꯍꯥꯏꯕꯗꯤ ꯉꯁꯤ ꯆꯍꯤ 2 ꯂꯥꯟ ꯇꯧꯅꯕꯁꯤꯗ ꯃꯤꯑꯣꯏ ꯑꯃ ꯍꯤꯡꯅ ꯂꯧꯊꯣꯛꯄ ꯉꯝꯈꯤꯗꯦ ꯃꯈꯣꯏ ꯒꯖꯥꯗꯒꯤ, ꯑꯦꯛ ꯅꯝꯕꯔꯗ꯫ ꯗꯨꯏ ꯅꯝꯕꯔꯗ ꯃꯈꯣꯏꯒꯤ ꯃꯤ ꯌꯥꯝ ꯁꯥꯊꯤꯅ, IDFꯀꯤ ꯃꯤ ꯌꯥꯝ ꯁꯥꯊꯤꯅ ꯃꯇꯣꯝꯇ ꯃꯁꯥꯅ ꯁꯤꯗꯣꯛꯄ, ꯑꯗꯨꯒꯤ ꯃꯊꯛꯇ ꯃꯀꯣꯛ ꯌꯥꯔꯛꯇꯕ ꯑꯁꯤꯅꯆꯤꯡꯕ ꯃꯌꯥꯝ ꯑꯃ ꯊꯦꯡꯅꯩ ꯃꯈꯣꯏꯒꯤ ꯂꯥꯟꯃꯤꯒꯤ ꯃꯔꯛꯇ꯫ ꯑꯁꯤꯅ ꯃꯔꯝ ꯑꯣꯏꯔꯒ ꯍꯧꯖꯤꯛꯀꯤ ꯃꯈꯣꯏꯅ ꯒꯖꯥ ꯇꯦꯛ ꯑꯣꯚꯔ ꯇꯧꯕꯁꯤꯗꯁꯨ, ꯇꯦꯛ ꯑꯣꯚꯔ ꯍꯥꯏꯕꯗꯤ ꯒꯖꯥꯁꯤ ꯂꯧꯁꯤꯟꯕ ꯇꯥꯔꯒꯗꯤ ꯒ꯭ꯔꯥꯎꯟ ꯑꯣꯄꯔꯦꯁꯟꯗ ꯐꯦꯁ ꯇꯨ ꯐꯦꯁ ꯂꯥꯟꯁꯤ ꯂꯦꯞꯅꯔꯒ ꯊꯦꯡꯅꯔꯛꯀꯗꯧꯔꯤꯕꯅꯤꯅ, ꯃꯈꯣꯏ ꯍꯥꯟꯅꯗꯒꯤꯁꯨ ꯁꯤꯒꯨꯝꯕ ꯂꯥꯟꯁꯤ ꯍꯩꯅꯗꯦ, IDFꯀꯤ ꯃꯤ ꯃꯈꯩꯁꯦ, ꯂꯥꯟꯃꯤ ꯃꯈꯩꯁꯦ꯫ ꯑꯗꯨꯅ ꯃꯔꯝ ꯑꯣꯏꯔꯒ ꯌꯥꯝꯅ ꯁꯥꯊꯤꯅ ꯃꯈꯣꯏꯒꯤ ꯅꯨꯛꯁꯥꯟ ꯑꯣꯏꯕꯒꯤ, ꯌꯥꯝ ꯁꯥꯊꯤꯅ ꯃꯤꯁꯤ ꯁꯤꯕꯒꯤ ꯑꯗꯨꯒꯨꯝꯕ ꯑꯎꯕ ꯑꯃ ꯎꯔꯒ, IDFꯀꯤ ꯆꯤꯐ ꯑꯣꯏꯒꯦꯔꯥ, ꯃꯥꯗ꯭ꯔꯦꯗꯤ ꯏꯖꯔꯥꯌꯦꯜꯒꯤ ꯑꯇꯣꯞꯄ ꯄꯕ꯭ꯂꯤꯛ ꯑꯣꯏꯒꯦꯔꯥ, ꯑꯁꯤꯒꯤ ꯂꯧꯈꯤꯕ ꯗꯤꯁꯤꯖꯟꯁꯤꯗ ꯃꯈꯣꯏꯅ ꯅꯨꯡꯉꯥꯏꯇꯕ ꯐꯣꯡꯗꯣꯛꯏ꯫ ꯑꯗꯨꯗꯩꯗꯤ ꯇꯨꯐꯥ ꯍꯥꯏꯔꯤꯁꯤꯗꯁꯨ ꯑꯜ ꯀꯨꯗꯁ ꯕ꯭ꯔꯤꯒꯦꯗꯅ ꯌꯥꯝꯅ ꯆꯥꯎꯔꯕ ꯑꯦꯇꯦꯛ ꯑꯃ ꯇꯧꯕꯒꯤ ꯄꯥꯎ ꯂꯥꯛꯏ꯫ ꯑꯁꯤꯗ ꯍꯧꯖꯤꯛ ꯐꯥꯎꯕ ꯀꯌꯥꯝ ꯁꯣꯛꯄꯅꯣ, ꯀꯌꯥꯝ ꯁꯤꯕꯅꯣ, ꯁꯤꯗꯤ ꯍꯧꯖꯤꯛ ꯐꯥꯎ ꯂꯥꯛꯇ꯭ꯔꯤ꯫ ꯑꯗꯨꯒ ꯒꯖꯥ ꯃꯅꯨꯡꯗ ꯍꯧꯖꯤꯛ ꯌꯥꯝ ꯀꯟꯅ ꯂꯥꯟ ꯊꯦꯡꯅꯔꯤ, ꯏꯆꯤꯜ ꯏꯅꯥꯎ ꯃꯌꯥꯝ꯫ ꯑꯗꯨꯒ ꯆꯥꯛ ꯂꯧꯐꯝꯗꯁꯨ ꯐꯤꯂꯤꯁꯇꯤꯅꯤ ꯃꯌꯥꯝ ꯑꯃ ꯁꯍꯤꯗ ꯑꯣꯏ꯫ ꯑꯗꯨꯒꯤ ꯄꯥꯎꯗꯨꯁꯨ ꯇꯨꯡꯗ ꯑꯗꯨꯝ ꯍꯥꯞꯆꯔꯛꯀꯦ꯫ ꯑꯗꯣ ꯍꯧꯖꯤꯛ ꯇꯧꯅꯔꯤꯕ ꯁꯤꯒꯤ ꯐꯤꯕꯝ ꯃꯈꯩꯁꯤꯗ UN ꯑꯣꯏꯒꯦꯔꯥ, ꯃꯥꯗ꯭ꯔꯦꯗꯤ ꯇꯨꯔꯀꯤ ꯑꯣꯏꯒꯦꯔꯥ, ꯃꯥꯗ꯭ꯔꯦꯗꯤ ꯖꯔꯃꯟ ꯑꯣꯏꯒꯦꯔꯥ, ꯑꯁꯤꯅꯆꯤꯡꯕ ꯃꯌꯥꯝ ꯑꯃꯅ ꯁꯤꯒꯤ ꯍꯧꯖꯤꯛꯀꯤ ꯂꯧꯈ꯭ꯔꯤꯕ ꯗꯤꯁꯤꯖꯟꯁꯦ ꯐꯣꯡꯗꯣꯛꯆꯔꯛꯏ, ꯃꯈꯣꯏꯅ ꯌꯥꯅꯤꯡꯗꯕ, ꯃꯈꯣꯏꯅ ꯌꯥꯗꯕ ꯐꯣꯡꯗꯣꯛꯆꯔꯛꯏ, ꯅꯨꯡꯉꯥꯏꯇꯕꯅꯦ, ꯁꯤꯒꯨꯝꯕ ꯂꯧꯈ꯭ꯔꯤꯕ ꯗꯤꯁꯤꯖꯟꯁꯦ ꯁꯤ ꯂꯧꯔꯣꯏꯗꯕꯅꯤꯅ ꯍꯥꯏꯅ꯫ UKꯒꯤ ꯇꯔꯞꯇꯒꯤꯁꯨ ꯁ꯭ꯇꯦꯠꯃꯦꯟ ꯑꯃ, ꯀꯔꯤꯒꯨꯝꯕ ꯑꯂꯦꯞꯄ ꯗꯤꯁꯤꯖꯟ ꯑꯃ ꯂꯧꯗ꯭ꯔꯤ ꯐꯥꯎꯕ ꯏꯖꯔꯥꯌꯦꯜꯒꯤ ꯃꯥꯏꯀꯩꯗ, ꯏꯖꯔꯥꯌꯦꯜꯗ ꯃꯈꯣꯏꯅ ꯃꯇꯦꯡ ꯇꯧꯔꯤꯁꯦ, ꯈꯨꯠꯁꯨ ꯈꯨꯠꯂꯥꯏ ꯑꯃ ꯑꯃ ꯃꯇꯦꯡ ꯇꯧꯔꯤꯁꯦ ꯇꯧꯈꯤꯔꯣꯏ, ꯂꯦꯞꯇꯅ ꯊꯝꯈꯤꯅꯤ ꯍꯥꯏꯅ꯫ ꯃꯥꯗ꯭ꯔꯩꯗꯤ ꯁꯤꯗ ꯌꯦꯡꯉꯨ, ꯌꯨꯔꯣꯞ ꯀꯟꯇ꯭ꯔꯤ ꯃꯈꯩꯁꯦ ꯂꯣꯏꯅ ꯐꯤꯂꯤꯁꯇꯤꯟꯕꯨ ꯑꯖꯥꯗꯤ ꯄꯤꯅꯤ, ꯃꯥꯗ꯭ꯔꯩꯗꯤ ꯇꯨ ꯁ꯭ꯇꯦꯠ ꯁꯣꯂꯨꯁꯟ ꯄꯨꯔꯛꯀꯅꯤ, ꯑꯁꯤꯒꯨꯝꯕ ꯄꯨꯔꯛꯀꯅꯤ ꯍꯥꯏꯅ ꯁ꯭ꯇꯦꯠꯃꯦꯟ ꯂꯣꯏꯅ ꯂꯧꯔꯤꯕꯅꯤ꯫ ꯑꯗꯨꯒ ꯍꯧꯖꯤꯛ ꯐꯥꯎꯕ ꯃꯈꯣꯏ ꯏꯖꯔꯥꯌꯦꯜꯒ ꯕꯤꯖꯤꯅꯦꯁ ꯇꯧꯕ, ꯏꯖꯔꯥꯌꯦꯜꯒ ꯀꯔꯕꯥꯔ ꯇꯧꯕ ꯑꯃꯐꯥꯎ ꯂꯦꯞꯇ꯭ꯔꯤ꯫ ꯁꯤꯗ ꯂꯦꯞꯄꯤꯁꯦ ꯀꯔꯝꯕꯅꯣ ꯍꯥꯏꯕꯗ, ꯕꯣꯂꯤꯕꯤꯌꯥ ꯍꯥꯏꯅ ꯑꯣꯟꯊꯣꯛꯅ ꯄꯤꯛꯈ꯭ꯔꯕ ꯗꯦꯁ ꯑꯃꯈꯛ, ꯃꯁꯤꯅꯅꯤ ꯏꯖꯔꯥꯌꯦꯜꯒ ꯗꯤꯜ ꯄꯨꯝꯅꯃꯛ ꯂꯣꯏꯅ ꯀꯦꯟꯁꯦꯜ ꯇꯧꯈ꯭ꯔꯤꯁꯦ꯫ ꯏꯖꯔꯥꯌꯦꯜꯒ ꯂꯦꯟꯗꯦꯟ, ꯕꯤꯖꯤꯅꯦꯁ ꯑꯃ ꯑꯃ ꯂꯣꯏꯅ A two Z ꯃꯥꯅ ꯀꯦꯟꯁꯦꯜ ꯇꯧꯈ꯭ꯔꯤꯕꯅꯤ꯫ ꯃꯥꯗ꯭ꯔꯩꯗꯤ ꯁꯣꯝꯗꯅ ꯑꯃꯨꯛꯀ ꯌꯦꯡꯉꯨ, ꯑꯩꯈꯣꯏꯒꯤ ꯏꯁꯂꯥꯃꯤꯛ ꯀꯟꯇ꯭ꯔꯤ ꯃꯈꯩꯁꯦ, ꯏꯖꯤꯞꯅ 35 ꯕꯤꯂꯤꯌꯟ, 35 ꯕꯤꯂꯤꯌꯟꯒꯤ ꯗꯤꯜꯅꯤ ꯇꯧꯅꯔꯤꯁꯦ ꯒ꯭ꯌꯥꯁ ꯑꯦꯛꯁꯄꯣꯔꯠꯀꯤ ꯏꯖꯔꯥꯌꯦꯜꯒ ꯏꯖꯤꯞꯅ꯫ ꯑꯁꯨꯝ ꯇꯧꯗꯅ ꯂꯩꯔꯤꯕ ꯀꯟꯇ꯭ꯔꯤ ꯃꯈꯩꯁꯦ ꯂꯣꯏꯅ ꯃꯅꯨꯡ ꯃꯅꯨꯡꯗ ꯇꯨꯔꯀꯤꯒꯤ ꯂꯥꯟꯃꯤ IDFꯀꯤ ꯃꯥꯏꯀꯩꯗꯒꯤ ꯂꯥꯟ ꯇꯧꯅꯔꯤ ꯃꯌꯥꯝ ꯈꯪꯕ꯭ꯔꯥ? ꯁꯤꯗꯤ ꯇꯨꯔꯀꯤꯒꯤ ꯂꯥꯟꯃꯤ IDFꯀ, IDFꯀꯤ ꯃꯥꯏꯀꯩꯗꯒꯤ ꯂꯥꯟ ꯇꯧꯅꯔꯤ꯫ ꯏꯖꯤꯞꯅ 35 ꯕꯤꯂꯤꯌꯟ ꯒ꯭ꯌꯥꯁꯀꯤ ꯁꯄ꯭ꯂꯥꯏ, ꯅꯦꯆꯔꯦꯜ ꯒ꯭ꯌꯥꯁ ꯁꯄ꯭ꯂꯥꯏ ꯗꯤꯜ 35 ꯕꯤꯂꯤꯌꯟꯒꯤ ꯏꯖꯤꯞꯀ ꯗꯤꯜ ꯇꯧꯅꯔꯤ, ꯏꯁꯂꯥꯃꯤꯛ ꯀꯟꯇ꯭ꯔꯤꯅꯤ ꯍꯥꯏ꯫ ꯃꯥꯗ꯭ꯔꯩ ꯇꯨꯔꯀꯤꯒꯤ ꯂꯥꯟꯃꯤ ꯏꯖꯔꯥꯌꯦꯜꯒꯤ ꯃꯥꯏꯀꯩꯗꯒꯤ ꯂꯥꯟ ꯇꯧꯅꯔꯤ ꯐꯤꯂꯤꯁꯇꯤꯟꯗ꯫ ꯑꯗꯨꯗ ꯇꯨꯔꯀꯤꯅ ꯍꯧꯖꯤꯛ ꯗꯤꯃꯥꯟ ꯇꯧꯔꯤꯁꯤꯅꯕꯨ UNꯕꯨ ꯍꯧꯖꯤꯛ ꯒꯖꯥ ꯇꯦꯛ ꯑꯣꯚꯔ ꯇꯧꯕꯒꯤ ꯋꯥꯐꯝꯁꯦ ꯏꯖꯔꯥꯌꯦꯜꯒꯤ ꯀꯦꯕꯤꯅꯦꯠꯅ ꯄꯥꯁ ꯇꯧꯔꯛꯄꯒꯤ ꯋꯥꯐꯝꯁꯤꯗ ꯇꯨꯔꯀꯤꯅ ꯍꯥꯏꯔꯤꯁꯤ UNꯕꯨ ꯏꯟꯇꯔꯚꯦꯟꯁꯟ ꯇꯧꯁꯤꯅꯤ, ꯃꯅꯨꯡ ꯆꯪꯁꯤꯜꯂꯒ ꯑꯁꯤꯒꯤ ꯋꯥꯁꯤ ꯅꯩꯅꯧꯁꯤꯅꯥꯕ ꯍꯥꯏꯔꯤꯁꯦ꯫ ꯁꯤ ꯋꯥꯁꯤ ꯌꯥꯅꯤꯡꯗꯕ ꯐꯣꯡꯗꯣꯛꯆꯔꯛꯏꯕꯅꯥꯕ꯫ ꯑꯁꯨꯝ ꯇꯧꯗꯅ ꯍꯧꯖꯤꯛꯀꯤ ꯒꯥꯖꯥꯕꯨ ꯇꯦꯛ ꯑꯣꯚꯔ ꯇꯧꯕꯁꯤꯗ ꯑꯣꯁꯇ꯭ꯔꯦꯂꯤꯌꯥꯒꯤ PMꯅꯁꯨ ꯅꯨꯡꯉꯥꯏꯇꯕ ꯐꯣꯡꯗꯣꯔꯛꯏ꯫ ꯃꯥꯗ꯭ꯔꯩꯗꯤ ꯁꯣꯝꯗ UKꯒꯤ PMꯅꯁꯨ ꯁꯤꯒꯤ ꯋꯥꯐꯝꯁꯦ ꯁꯤ ꯑꯂꯥꯜꯕ ꯊꯕꯛꯅꯤ, ꯒꯥꯖꯥꯕꯨ ꯇꯦꯛ ꯑꯣꯚꯔ ꯇꯧꯕꯒꯤ ꯋꯥꯐꯝꯁꯦ ꯁꯤ ꯂꯣꯏ ꯅꯨꯡꯉꯥꯏꯇꯕ ꯊꯣꯛꯂꯛꯑꯦꯕ꯫ ꯑꯗꯣ ꯍꯧꯖꯤꯛ ꯌꯦꯡꯉꯨ, 35 ꯕꯤꯂꯤꯌꯟ, ꯑꯗꯩꯗꯤ ꯑꯃ ꯑꯃ ꯀꯔꯕꯥꯔ ꯂꯣꯏꯅ ꯃꯈꯣꯏ ꯃꯅꯨꯡꯗ ꯆꯠꯊꯔꯤ, A two Z꯫ ꯑꯗꯨꯒ ꯁꯣꯝꯗꯅ ꯐꯤꯂꯤꯁꯇꯤꯟ, ꯐꯤꯂꯤꯁꯇꯤꯟ, ꯒꯖꯥ ꯍꯥꯏꯅ ꯂꯥꯎꯕ ꯁꯥꯔꯤ꯫ ꯑꯗꯨ ꯁꯣꯝꯗ ꯒꯖꯥ ꯃꯅꯨꯡꯗ ꯍꯧꯖꯤꯛ ꯇꯧꯅꯔꯤꯕ ꯐꯤꯕꯝꯁꯤ ꯅꯨꯃꯤꯠ 5, ꯊꯥ 5ꯒꯤꯅꯤ ꯃꯥꯅ ꯃꯇꯝ ꯄꯤꯔꯤꯁꯦ ꯅꯦꯇꯟꯌꯥꯍꯨꯅ꯫ ꯊꯥ 5ꯁꯤ ꯃꯅꯨꯡꯗ ꯄꯨꯔꯥ ꯒꯖꯥꯁꯤ ꯇꯦꯛ ꯑꯣꯚꯔ ꯇꯧꯕ, ꯑꯗꯨꯒ ꯒꯖꯥꯒꯤ ꯀꯟꯇ꯭ꯔꯣꯜꯁꯤ ꯍꯃꯥꯁꯇꯁꯨ ꯄꯤꯗꯕ, ꯐꯤꯂꯤꯁꯇꯤꯟꯗꯁꯨ ꯄꯤꯗꯕ, ꯀꯔꯤꯒꯨꯝꯕ ꯑꯩꯈꯣꯏꯒꯤ ꯑꯔꯕ ꯗꯦꯁ ꯑꯃꯗꯅꯦ ꯁꯤꯟꯅꯕꯩ ꯋꯥꯅꯤ ꯒꯖꯥꯒꯤ ꯀꯟꯇ꯭ꯔꯣꯜꯁꯦ꯫ ꯑꯗꯨ ꯀꯟꯇ꯭ꯔꯣꯜꯁꯤ ꯁꯤꯟꯅꯕ꯭ꯔꯥ ꯁꯤꯟꯅꯗ꯭ꯔꯥ ꯍꯧꯖꯤꯛ ꯐꯥꯎꯗꯤ ꯌꯥꯝ ꯀꯟꯅ ꯂꯥꯟ ꯇꯧꯅꯔꯤ ꯒꯖꯥ ꯃꯅꯨꯡꯗ꯫ ꯇꯨꯐꯥꯗ ꯑꯣꯏꯒꯦꯔꯥ, ꯑꯗꯩꯗꯤ ꯅꯣꯔꯠ ꯒꯖꯥꯗ ꯑꯣꯏꯒꯦꯔꯥ, ꯒꯖꯥꯃꯛꯇ ꯑꯣꯏꯒꯦꯔꯥ, ꯈꯥꯟ ꯌꯨꯅꯨꯁꯇ ꯑꯣꯏꯒꯦꯔꯥ, ꯌꯥꯝꯅ ꯀꯟꯅ ꯑꯜ ꯀꯥꯁꯝ ꯕ꯭ꯔꯤꯒꯦꯗꯀꯁꯨ, ꯑꯗꯩꯗꯤ ꯑꯜ ꯀꯨꯔꯁ ꯕ꯭ꯔꯤꯒꯦꯗꯀꯁꯨ, ꯑꯜ ꯀꯨꯔꯁꯅ ꯍꯧꯖꯤꯛꯀꯤ ꯇꯨꯐꯥ ꯍꯥꯏꯔꯤꯁꯤꯗ ꯌꯥꯝꯅ ꯆꯥꯎꯔꯕ ꯑꯩꯈꯣꯏꯒꯤ ꯑꯦꯇꯦꯛ ꯑꯃꯅꯤ ꯇꯧꯈ꯭ꯔꯤꯁꯦ IDFꯀꯤ ꯃꯊꯛꯇ꯫ ꯑꯗꯨ ꯀꯌꯥꯝ ꯁꯤꯔꯤꯕꯅꯣ, ꯀꯌꯥꯝ ꯁꯣꯛꯏꯕꯅꯣ, ꯑꯗꯨꯒꯤ ꯄꯥꯎꯗꯨꯗꯤ ꯍꯧꯖꯤꯛ ꯐꯥꯎꯕ ꯃꯈꯣꯏ ꯅ꯭ꯌꯨꯁꯇ ꯑꯃꯐꯥꯎ ꯊꯣꯛꯂꯛꯇ꯭ꯔꯤ꯫ ꯇꯥꯏꯝꯁ ꯑꯣꯐ ꯏꯖꯔꯥꯌꯦꯜ ꯑꯣꯏꯒꯦꯔꯥ, ꯑꯜ ꯖꯖꯤꯔꯥ ꯑꯣꯏꯒꯦꯔꯥ, ꯀꯗꯥꯏꯗꯁꯨ ꯊꯣꯛꯂꯛꯇ꯭ꯔꯥ꯫ ꯊꯣꯛꯂꯛꯑꯕ ꯃꯇꯨꯡꯗ ꯁꯣꯏꯗꯅꯃꯛꯀꯤ ꯄꯤꯔꯛꯀꯥꯕ꯫ ꯑꯗꯨ ꯌꯦꯡꯉꯨ, ꯃꯌꯥꯝꯒꯤ ꯐꯤꯕꯝꯁꯤ ꯌꯦꯡꯉꯨ꯫ ꯁꯣꯝꯗꯅ ꯐꯤꯂꯤꯁꯇꯤꯟ, ꯐꯤꯂꯤꯁꯇꯤꯟ ꯍꯥꯏꯅ ꯁꯛ ꯁꯥꯟꯅꯔꯒ ꯏꯁꯩ, ꯑꯗꯨꯒ 35 ꯕꯤꯂꯤꯌꯟꯒꯤ ꯒ꯭ꯌꯥꯁꯀꯤ, ꯅꯦꯆꯔꯦꯜ ꯒ꯭ꯌꯥꯁꯀꯤ ꯀꯔꯕꯥꯔ, ꯑꯗꯩ ꯇꯨꯔꯀꯤꯒꯤ ꯂꯥꯟꯃꯤ IDFꯀꯤ ꯇꯔꯞꯇꯩ ꯂꯥꯟ ꯇꯧꯅꯕ, ꯁꯤꯒꯨꯝꯕ ꯐꯤꯕꯝꯁꯦ ꯃꯌꯥꯝ ꯂꯩꯌꯦꯕ ꯃꯅꯨꯡꯗ꯫ ꯁꯤꯒꯨꯝꯕ ꯐꯤꯕꯝꯁꯦ ꯃꯌꯥꯝ ꯑꯃ ꯂꯩꯌꯦꯕ꯫ ꯑꯗꯩꯗꯤ ꯃꯐꯝ ꯃꯐꯝꯗ ꯍꯧꯖꯤꯛ ꯄ꯭ꯔꯣꯇꯦꯁꯅꯤ꯫ ꯁꯤꯒꯤ ꯃꯇꯥꯡꯁꯤꯗ ꯅꯦꯇꯟꯌꯥꯍꯨꯒꯤ, ꯃꯈꯣꯏꯒꯤ ꯁꯥꯔꯥ ꯅꯦꯇꯟꯌꯥꯍꯨꯅꯁꯨ ꯍꯧꯖꯤꯛꯀꯤ IDFꯀꯤ ꯆꯤꯐꯁꯤꯒꯤ ꯃꯊꯛꯇ ꯁ꯭ꯇꯦꯠꯃꯦꯟ ꯑꯃ ꯄꯤꯈꯤ꯫ ꯀꯔꯤꯅꯣ ꯍꯥꯏꯕꯗ, ꯂꯥꯟ ꯇꯧꯔꯣꯏ ꯍꯥꯏꯕ ꯇꯥꯔꯒꯗꯤ, ꯑꯃꯁꯤꯅ ꯑꯩꯈꯣꯏꯒꯤ ꯔꯤꯖꯥꯏꯟ ꯇꯧꯅꯤ ꯍꯥꯏꯔꯛꯄ ꯀꯥꯟꯁꯤꯗ ꯅꯦꯇꯟꯌꯥꯍꯨꯅ ꯍꯥꯏꯈꯤ, "ꯂꯥꯟ ꯇꯧꯔꯣꯏ ꯍꯥꯏꯔꯗꯤ ꯔꯤꯖꯥꯏꯟ ꯇꯧꯊꯣꯛꯎ" ꯍꯥꯏꯅ꯫ ꯑꯗꯨꯒꯨꯝꯕ ꯃꯌꯥꯝ ꯑꯃꯅꯤ꯫ ꯑꯗꯩ ꯅꯦꯇꯟꯌꯥꯍꯨꯒꯤ ꯃꯆꯥꯒꯤꯁꯨ ꯁ꯭ꯇꯦꯠꯃꯦꯟ ꯃꯌꯥꯝ ꯑꯃ ꯂꯩ, ꯍꯧꯖꯤꯛꯀꯤ IDFꯀꯤ ꯆꯤꯐꯁꯤꯒꯤ ꯃꯥꯏꯀꯩꯗ, ꯑꯗꯩꯗꯤ ꯁꯥꯔꯥ ꯅꯦꯇꯟꯌꯥꯍꯨꯒꯤ ꯃꯥꯏꯀꯩꯗꯒꯤꯁꯨ ꯁ꯭ꯇꯦꯠꯃꯦꯟ ꯈꯔ ꯂꯩ ꯍꯧꯖꯤꯛꯀꯤ ꯆꯤꯐꯁꯤꯒꯤ ꯃꯊꯛꯇ꯫ ꯑꯗꯨ ꯃꯈꯣꯏꯅ ꯑꯀꯜꯕꯅ ꯍꯧꯖꯤꯛ ꯀꯦꯕꯤꯅꯦꯠꯇꯒꯤ ꯁꯤ ꯄꯥꯁ ꯇꯧ, ꯃꯈꯣꯏ ꯃꯅꯨꯡꯗꯁꯨ, ꯀꯦꯕꯤꯅꯦꯠ ꯃꯅꯨꯡꯗꯁꯨ ꯅꯨꯡꯉꯥꯏꯅꯗꯕ, ꯌꯥꯟꯗꯕ ꯀꯣꯡꯒꯥꯏ ꯑꯃ ꯌꯥꯎꯔꯤ ꯍꯧꯖꯤꯛꯀꯤ ꯒꯖꯥꯕꯨ ꯇꯦꯛ ꯑꯣꯚꯔ ꯇꯧꯕꯁꯤꯒꯤ ꯃꯔꯝꯗꯅꯦ꯫ ꯑꯁꯤꯅ ꯌꯥꯝꯅ ꯃꯈꯣꯏꯒꯤ ꯍꯣꯁꯇꯦꯖꯦꯁ ꯃꯈꯩꯁꯤ ꯁꯤꯈꯤꯕ꯫ ꯀꯔꯤ ꯍꯥꯏꯕꯗꯤ ꯑꯂꯣꯏꯕꯒꯤ ꯑꯥꯔ ꯄꯥꯔ ꯂꯥꯟ ꯇꯧꯔꯛꯄ ꯇꯥꯔꯗꯤ ꯍꯣꯁꯇꯦꯖꯦꯁꯁꯨ ꯁꯤꯕ ꯇꯥꯕꯅꯤ꯫ ꯑꯗꯨꯅ ꯑꯁꯜꯗ ꯃꯈꯣꯏꯒꯤ ꯃꯛꯁꯠ ꯍꯥꯏꯕꯨ ꯍꯣꯁꯇꯦꯖꯦꯁꯀꯤ ꯍꯧꯖꯤꯛ ꯒꯖꯥ, ꯏꯖꯔꯥꯌꯦꯜ ꯃꯅꯨꯡꯗ ꯄ꯭ꯔꯣꯇꯦꯁ ꯇꯧꯗꯅ, ꯑꯗꯩꯗꯤ ꯑꯃ ꯑꯃ ꯇꯧꯗꯅ ꯊꯣꯛꯏ ꯃꯈꯩꯁꯦ, ꯄꯕ꯭ꯂꯤꯛ ꯃꯈꯩꯁꯦ, ꯍꯣꯁꯇꯦꯖꯦꯁꯁꯤ ꯁꯤꯈ꯭ꯔꯗꯤ ꯄ꯭ꯔꯣꯇꯦꯁꯁꯨ ꯂꯩꯇ꯭ꯔꯦ, ꯀꯔꯤꯝꯇ ꯂꯩꯇ꯭ꯔꯦ꯫ ꯂꯥꯟꯁꯦ ꯑꯥꯔꯣ ꯆꯍꯤ 5-6 ꯑꯃꯒ ꯑꯥꯔꯣ ꯆꯤꯡꯊꯕ ꯌꯥꯈ꯭ꯔꯅꯤꯗꯣ꯫ ꯑꯗꯨꯒꯤ ꯐꯤꯕꯝꯗꯅꯤ ꯂꯥꯟꯁꯦ ꯁꯥꯡꯅ ꯆꯤꯡꯊꯕꯒꯤ ꯑꯣꯡꯀꯣꯟ ꯍꯥꯏꯕ꯫ ꯍꯦꯛꯇ ꯁꯤꯁꯐꯥꯌꯔ ꯇꯧꯁꯤꯜꯂꯒ, ꯃꯥꯒꯤ ꯍꯣꯁꯇꯦꯖꯦꯁꯇꯨ ꯍꯤꯡꯅ ꯍꯦꯛꯇ ꯂꯧꯊꯣꯛꯄꯗ ꯍꯦꯛꯇ ꯂꯥꯟ ꯂꯣꯏꯔꯤꯕꯅꯣ? ꯑꯗꯨ ꯅꯠꯇꯕꯤ ꯃꯈꯣꯏꯒꯤ ꯍꯥꯏꯕꯕꯨ ꯍꯃꯥꯁꯁꯤ ꯄꯨꯔꯥ ꯂꯣꯏꯁꯤꯟꯕ꯫ ꯍꯃꯥꯁꯁꯦ ꯅꯍꯤ ꯆꯍꯤ 2ꯗꯒꯤ ꯃꯌꯥꯝ ꯈꯟꯗꯅ ꯌꯦꯡꯉꯣ, ꯆꯍꯤ 2ꯗꯒꯤ, ꯊꯥ 2ꯗ ꯂꯣꯏꯁꯤꯜꯂꯅꯤ, ꯊꯥ 1ꯗ ꯂꯣꯏꯁꯤꯜꯂꯅꯤ, ꯊꯥ 3ꯗ ꯂꯣꯏꯁꯤꯜꯂꯅꯤ ꯍꯥꯏꯅ ꯃꯥꯅ ꯆꯍꯤ 2 ꯄꯨꯔꯥ ꯂꯒꯥꯇꯥꯔ ꯂꯥꯟ ꯇꯧꯔꯤꯕꯅꯤ ꯒꯖꯥ ꯃꯅꯨꯡꯁꯤꯗ꯫ ꯑꯗꯨꯒ ꯍꯃꯥꯁꯀꯤ ꯃꯤ ꯑꯃ ꯐꯥꯎꯕ ꯂꯣꯏꯁꯤꯟꯕ ꯉꯝꯗ꯭ꯔꯤ꯫ ꯑꯗꯨ ꯊꯥ 5ꯗ ꯃꯥꯅ ꯀꯝꯅꯅꯤ ꯂꯣꯏꯁꯤꯟꯒꯗꯧꯔꯤꯁꯦ? ꯀꯔꯤ ꯃꯑꯣꯡꯗꯅꯣ ꯃꯥꯅ ꯂꯣꯏꯁꯤꯟꯒꯗꯧꯔꯤꯁꯦ? ꯑꯁꯤ ꯀꯔꯤꯝꯇ ꯅꯠꯇꯦ, ꯄꯣꯂꯤꯇꯤꯛꯁꯅꯤ, ꯃꯍꯥꯛꯀꯤ ꯀꯨꯔꯁꯤ ꯕꯆꯥꯏꯕꯒꯤꯗꯃꯛꯇ꯫ ꯑꯗꯨ ꯁꯤꯔꯤꯕꯅꯧ ꯃꯤꯆꯝ ꯉꯥꯛꯇꯅꯤ, ꯁꯤꯗ ꯂꯣꯏꯅꯃꯛ ꯌꯥꯎꯔꯕꯅꯤ, ꯑꯩꯈꯣꯏꯒꯤ ꯑꯔꯕ ꯀꯟꯇ꯭ꯔꯤ ꯃꯈꯩ ꯂꯣꯏ ꯌꯥꯎꯈ꯭ꯔꯕꯅꯤ꯫ ꯁꯤꯒꯤ ꯐꯤꯂꯤꯁꯇꯤꯅꯤ ꯃꯈꯩ ꯁꯍꯤꯗ ꯇꯧꯕꯁꯤꯗ ꯃꯈꯣꯏ ꯂꯣꯏꯅ ꯌꯥꯎꯔꯤꯕꯅꯤ꯫ ꯃꯈꯣꯏ ꯀꯔꯕꯥꯔ ꯇꯧꯔꯤ ꯍꯧꯖꯤꯛ ꯏꯖꯔꯥꯌꯦꯜꯒ, ꯁꯦꯡꯅ ꯍꯥꯏꯕꯗ ꯀꯔꯕꯥꯔ ꯂꯣꯏꯅ ꯇꯧꯔꯤ꯫ ꯂꯥꯟꯃꯤ ꯏꯖꯔꯥꯌꯦꯜꯒꯤ ꯇꯔꯞꯇꯩ ꯂꯥꯟ ꯇꯧꯅꯔꯤ, ꯑꯗꯨꯝ ꯃꯄꯥꯟꯗ ꯁ꯭ꯇꯦꯠꯃꯦꯟ ꯄꯤ ꯁꯥꯟꯅꯔꯤꯕꯅꯤ, ꯁꯦꯡꯅ ꯍꯥꯏꯕꯗ꯫ ꯑꯗꯨ ꯈꯛꯇꯅꯤ ꯍꯧꯖꯤꯛꯀꯤ ꯄꯥꯎ ꯍꯥꯏꯕꯨ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫